ꯃꯇꯥꯡ ꯃꯔꯨꯑꯣꯏꯕ ꯄꯥꯎ ꯄꯤꯖꯔꯤ꯫ ꯆꯤꯐ ꯃꯤꯅꯤꯁꯇꯔ ꯁꯤꯟꯗꯣꯛꯂꯒ ꯃꯗꯨꯒꯤ ꯂꯥꯛꯀꯅꯤ ꯍꯥꯏꯕꯗꯨꯁꯨ ꯈꯟꯊꯗꯕ ꯌꯥꯗꯦ ꯍꯥꯏꯅ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯌꯥꯝꯅ ꯆꯥꯎꯕ ꯑꯦꯁꯇꯦꯔꯣꯏꯗ ꯑꯅꯤ, 2024 XY, 2024 XB6 ꯉꯁꯤ ꯄ꯭ꯔꯤꯊꯤꯕꯤ ꯇꯝꯅ ꯌꯥꯝꯅ ꯌꯥꯡꯅ ꯄꯥꯏꯁꯤꯜꯂꯛꯄ ꯎꯕ ꯐꯪꯒꯅꯤ, ꯅꯥꯁꯥ꯫ ꯃꯤ ꯃꯥꯡꯍꯟꯕꯒꯤ ꯊꯕꯛꯇ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥ ꯆꯦꯟꯅꯩ ꯍꯥꯏꯅ ꯕꯪꯒ꯭ꯂꯥꯗꯦꯁ ꯀꯃꯤꯁꯟꯅ ꯐꯣꯡꯗꯣꯛꯈ꯭ꯔꯦ꯫ ꯅ꯭ꯌꯨ ꯖꯔꯁꯤꯒꯤ ꯄꯨꯂꯤꯁꯅ ꯏꯟꯗꯁꯇ꯭ꯔꯤꯌꯦꯜ ꯒ꯭ꯔꯦꯗ ꯗ꯭ꯔꯣꯟ ꯁꯤꯖꯤꯟꯅꯗꯨꯅ ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ ꯇꯥꯟꯅꯈ꯭ꯔꯦ꯫ ꯏꯟꯗꯤꯌꯥꯟ ꯑꯣꯁꯤꯟꯗ ꯂꯩꯕ ꯐ꯭ꯔꯦꯟꯁꯀꯤ ꯇꯦꯔꯤꯇꯣꯔꯤ ꯃꯌꯣꯠꯇ ꯅꯣꯡꯂꯩ ꯅꯨꯡꯁꯤꯠꯅ ꯃꯤꯑꯣꯏ 11 ꯁꯤꯈ꯭ꯔꯦ, ꯌꯨꯝ ꯀꯩ ꯃꯥꯡ ꯇꯥꯛꯍꯟꯈ꯭ꯔꯦ꯫ ꯑꯃꯗꯤ ꯑꯦꯌꯔꯐꯤꯜꯗ ꯂꯩꯕ ꯔꯁꯤꯌꯥꯒꯤ ꯁꯨꯈꯣꯏ 30 ꯐꯥꯏꯇꯔ ꯖꯦꯠ ꯑꯃꯅ ꯌꯨꯀ꯭ꯔꯦꯟꯒꯤ ꯑꯦꯌꯔ ꯁ꯭ꯇ꯭ꯔꯥꯏꯛꯇ ꯊꯨꯒꯥꯏꯕ ꯉꯝꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯆꯤꯡꯂꯣꯟ ꯋꯥꯡꯃꯒꯤ ꯃꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯔꯣꯅꯤꯌꯥ ꯑꯆꯣꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯅꯤꯄꯨꯔꯒꯤ ꯏꯔꯥꯡ ꯂꯣꯏꯁꯤꯟꯕꯒꯤ ꯃꯍꯨꯠꯇ ꯃꯃꯥꯡ ꯊꯛꯀꯤ ꯄꯨꯋꯥꯔꯤꯒ ꯆꯥꯡꯗꯝꯅꯗꯨꯅ ꯃꯇꯝ ꯆꯪꯒꯅꯤ ꯍꯥꯏꯕꯇ ꯅꯠꯇꯅ ꯏꯂꯤꯒꯦꯜ ꯏꯃꯤꯒ꯭ꯔꯦꯟꯠꯁꯤꯡ ꯑꯃꯗꯤ ꯅꯥꯔꯀꯣ ꯇꯦꯔꯣꯔꯤꯁꯠꯁꯤꯡꯅ ꯊꯣꯛꯍꯟꯕ ꯏꯔꯥꯡꯅꯤ ꯍꯥꯏꯅ ꯐꯣꯡꯗꯣꯛꯂꯨꯔꯒ ꯍꯧꯖꯤꯛꯅ ꯏꯊꯅꯤꯛ ꯀ꯭ꯂꯥꯁꯅꯤ ꯍꯥꯏꯗꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯑꯣꯟ ꯑꯑꯣꯟꯗꯨꯅ ꯉꯥꯡꯕ ꯍꯧꯔꯛꯂꯤ꯫ ꯃꯅꯤꯄꯨꯔꯗ ꯊꯣꯛꯂꯤꯕ ꯏꯔꯥꯡ ꯑꯁꯤ ꯐꯨꯔꯨꯞ ꯑꯅꯤꯒꯤ ꯃꯔꯛꯇ ꯊꯣꯛꯄꯅꯤ, ꯃꯁꯤꯗ ꯇꯦꯔꯣꯔꯤꯖꯝ ꯑꯃꯗꯤ ꯙꯔꯃꯒ ꯃꯔꯤ ꯂꯩꯅꯗꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯋꯥꯐꯝ ꯑꯁꯤ ꯉꯔꯥꯡ ꯑꯦꯖꯦꯟꯗꯥ ꯑꯥꯖ ꯇꯛ ꯏꯪ 2024 ꯍꯥꯏꯕ ꯄ꯭ꯔꯣꯒ꯭ꯔꯥꯝ ꯑꯃꯗ ꯏꯟꯗꯤꯌꯥ ꯇꯨꯗꯦꯒꯤ ꯖꯔꯅꯦꯂꯤꯁ ꯔꯥꯍꯨꯜ ꯀꯟꯋꯥꯜꯅ ꯂꯧꯕ ꯏꯟꯇꯔꯚ꯭ꯌꯨꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯅꯤ꯫ ꯏꯟꯇꯔꯚ꯭ꯌꯨ ꯑꯗꯨꯗ ꯔꯥꯍꯨꯜ ꯀꯟꯋꯥꯜꯅ ꯍꯣꯝ ꯃꯤꯅꯤꯁꯇꯔ ꯑꯃꯤꯠ ꯁꯥꯍꯕꯨ ꯁꯔꯗꯥꯔ ꯄꯇꯦꯜꯒ ꯆꯥꯡꯗꯝꯅꯈꯤꯕ ꯃꯍꯥꯛꯅ ꯁꯥꯟꯇꯤ ꯂꯩꯕ ꯍꯣꯝ ꯃꯤꯅꯤꯁꯇꯔꯅꯤ ꯍꯥꯏꯅ ꯁꯤꯟꯊꯥꯅꯈꯤ꯫ ꯑꯗꯨꯃꯛꯄꯨ, ꯅꯨꯃꯤꯠ 600 ꯍꯦꯟꯅ ꯆꯠꯊꯔꯛꯂꯤꯕ ꯃꯅꯤꯄꯨꯔꯒꯤ ꯏꯔꯥꯡ ꯑꯁꯤ ꯂꯥꯛꯁꯤꯟꯕ ꯀꯔꯤꯒꯤ ꯉꯝꯗ꯭ꯔꯤꯕꯅꯣ ꯍꯥꯏꯅ ꯍꯪꯈꯤꯕ ꯋꯥꯍꯪꯒꯤ ꯄꯥꯎꯈꯨꯝꯗ ꯑꯃꯤꯠ ꯁꯥꯍꯅ ꯃꯅꯤꯄꯨꯔꯗ ꯊꯣꯛꯂꯤꯕ ꯏꯔꯥꯡ ꯑꯁꯤ ꯏꯊꯅꯤꯛ ꯀ꯭ꯂꯥꯁꯅꯤ꯫ ꯃꯃꯥꯡꯊꯛꯇ ꯐꯨꯔꯨꯞ ꯑꯅꯤꯒꯤ ꯃꯔꯛꯇ ꯊꯣꯛꯈꯤꯕ ꯏꯔꯥꯡꯁꯤꯡꯗꯁꯨ ꯁꯣꯂꯨꯁꯟ ꯄꯨꯔꯛꯄꯗ ꯃꯇꯝ ꯁꯥꯡꯅ ꯆꯪꯈꯤ꯫ ꯆꯍꯤ 4-5ꯗꯒꯤ ꯍꯦꯟꯅ ꯆꯪꯈꯤꯕ ꯉꯥꯛꯇꯅꯤ ꯍꯥꯏꯅ ꯐꯣꯡꯗꯣꯛꯈꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯕꯨ ꯂꯧꯊꯣꯛꯇ꯭ꯔꯤꯕ ꯀꯔꯤꯒꯤꯅꯣ ꯍꯥꯏꯅ ꯍꯪꯕ ꯋꯥꯍꯪꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯆꯤꯐ ꯃꯤꯅꯤꯁꯇꯔ ꯁꯤꯟꯕ ꯍꯥꯏꯕꯁꯤꯗꯤ ꯄꯥꯔꯇꯤꯒꯤ ꯑꯣꯏꯕ ꯋꯥꯔꯦꯞꯅꯤ, ꯑꯗꯨꯃꯛꯄꯨ ꯅꯥꯀꯜ ꯑꯅꯤꯃꯛꯀ ꯋꯥꯔꯤ ꯁꯥꯟꯅꯗꯨꯅ ꯁꯣꯂꯨꯁꯟ ꯄꯨꯔꯛꯅꯕ ꯍꯣꯠꯅꯔꯤ꯫ ꯆꯤꯐ ꯃꯤꯅꯤꯁꯇꯔ ꯁꯤꯟꯗꯣꯛꯂꯒ ꯃꯗꯨꯒꯤ ꯀꯔꯤ ꯔꯤꯑꯦꯛꯁꯟ ꯂꯥꯛꯀꯅꯤ ꯍꯥꯏꯕꯗꯨꯁꯨ ꯈꯟꯊꯗꯕ ꯌꯥꯗꯦ ꯍꯥꯏꯈꯤ꯫ ꯌꯥꯝꯅ ꯆꯥꯎꯕ ꯑꯦꯁꯇꯦꯔꯣꯏꯗ ꯑꯅꯤ 2024 X ꯑꯃꯁꯨꯡ 2024 XB6 ꯉꯁꯤ ꯄ꯭ꯔꯤꯊꯤꯕꯤ ꯇꯝꯅ ꯌꯥꯝꯅ ꯌꯥꯡꯅ ꯄꯥꯏꯁꯤꯜꯂꯛꯄ ꯎꯕ ꯐꯪꯒꯅꯤ ꯍꯥꯏꯅ National Aeronautics and Space Administrationꯅ ꯐꯣꯡꯗꯣꯛꯈꯤꯕꯒ ꯂꯣꯏꯅꯅ ꯄ꯭ꯔꯤꯊꯤꯕꯤ ꯇꯝꯅ ꯄꯥꯏꯁꯤꯜꯂꯛꯈꯤꯕ ꯑꯦꯁꯇꯦꯔꯣꯏꯗ ꯑꯅꯤ ꯑꯁꯤꯅ ꯊꯣꯏꯗꯣꯛꯅ ꯈꯨꯗꯣꯡꯊꯤꯅꯤꯡꯉꯥꯏ ꯑꯣꯏꯔꯣꯏ꯫ ꯑꯗꯨꯃꯛꯄꯨ ꯄ꯭ꯔꯤꯊꯤꯕꯤꯒ ꯌꯥꯝꯅ ꯅꯛꯅ ꯄꯥꯏꯔꯛꯄ ꯑꯣꯏꯕꯅ ꯑꯦꯁꯇꯦꯔꯣꯏꯗꯁꯤꯡ ꯊꯤꯡꯖꯤꯜꯂꯤꯕꯁꯤꯡꯒꯤ ꯑꯣꯏꯅ ꯌꯥꯝꯅ ꯃꯔꯨ ꯑꯣꯏꯕ ꯇꯥꯡꯀꯛ ꯑꯃꯅꯤ ꯍꯥꯏꯅ ꯁ꯭ꯄꯦꯁ ꯑꯦꯖꯦꯟꯁꯤ ꯑꯁꯤꯅ ꯐꯣꯡꯗꯣꯛꯂꯤ꯫ ꯑꯦꯁꯇꯦꯔꯣꯏꯗ 2024 XY5 ꯑꯁꯤ ꯆꯥꯎꯔꯥꯛꯅ ꯃꯔꯥꯛꯇ ꯐꯤꯠ 71 ꯔꯣꯝ ꯄꯥꯛꯏ꯫ ꯍꯥꯏꯔꯤꯕ ꯑꯦꯁꯇꯦꯔꯣꯏꯗ ꯑꯁꯤ ꯉꯁꯤꯒꯤ ꯑꯍꯤꯡ ꯅꯣꯡꯌꯥꯏ ꯃꯇꯨꯡ ꯄꯨꯡ 12ꯒ ꯃꯤꯅꯤꯠ 26 ꯇꯥꯕꯗ ꯄ꯭ꯔꯤꯊꯤꯕꯤꯗ ꯅꯛꯁꯤꯟꯅ ꯄꯨꯡꯗ ꯃꯥꯏꯜ 10,805ꯒꯤ ꯁ꯭ꯄꯤꯗꯇ ꯄ꯭ꯔꯤꯊꯤꯕꯤꯗꯒꯤ ꯃꯥꯏꯜ 2,01,90,000 ꯂꯥꯞꯅ ꯄꯥꯏꯔꯛꯀꯅꯤ꯫ ꯑꯗꯨꯕꯨ ꯑꯦꯁꯇꯦꯔꯣꯏꯗ ꯑꯁꯤꯅ ꯄ꯭ꯔꯤꯊꯤꯕꯤꯗ ꯑꯀꯥꯏꯕꯗꯤ ꯄꯤꯔꯣꯏ ꯍꯥꯏꯅ ꯁꯥꯏꯟꯇꯤꯁꯁꯤꯡꯅ ꯐꯣꯡꯗꯣꯛꯂꯤ꯫ ꯑꯗꯨꯒ ꯑꯦꯁꯇꯦꯔꯣꯏꯗ 2024 XB6 ꯈꯖꯤꯛꯇꯪ ꯄꯤꯛꯊꯕ ꯑꯦꯁꯇꯦꯔꯣꯏꯗ ꯃꯈꯜꯅꯤ꯫ ꯃꯁꯤꯒꯤ ꯗꯥꯏꯃꯦꯇꯔ ꯑꯁꯤ 56 ꯐꯤꯠ ꯑꯣꯏ꯫ ꯑꯦꯁꯇꯦꯔꯣꯏꯗ ꯑꯁꯤꯅ ꯄ꯭ꯔꯤꯊꯤꯕꯤ ꯇꯝꯅ ꯄꯨꯡꯗ ꯃꯥꯏꯜ 14,780 ꯌꯥꯡꯅ ꯄ꯭ꯔꯤꯊꯤꯕꯤꯗꯒꯤ ꯃꯥꯏꯜ 4,01,50,000 ꯂꯥꯞꯅ ꯄꯥꯏꯕ ꯎꯒꯅꯤ꯫ ꯑꯦꯁꯇꯦꯔꯣꯏꯗ ꯑꯁꯤꯁꯨ ꯄ꯭ꯔꯤꯊꯤꯕꯤꯗ ꯑꯀꯥꯏꯕ ꯄꯤꯔꯣꯏ ꯍꯥꯏꯔꯤ꯫ ꯍꯥꯏꯔꯤꯕ ꯑꯦꯁꯇꯦꯔꯣꯏꯗ ꯑꯅꯤ ꯑꯁꯤ ꯁꯣꯂꯔ ꯁꯤꯁꯇꯦꯝ ꯁꯦꯝꯈꯤꯕꯒꯤ ꯂꯦꯝꯍꯧꯕ ꯁꯔꯨꯛꯁꯤꯡꯅꯤ꯫ ꯑꯦꯁꯇꯦꯔꯣꯏꯗ ꯑꯅꯤ ꯑꯁꯤꯅ ꯆꯍꯤ ꯕꯤꯂꯤꯌꯟ 4.5ꯀꯤ ꯃꯃꯥꯡꯗ ꯁꯦꯝꯈꯤꯕꯅꯤ ꯍꯥꯏꯔꯤ꯫ ꯅꯥꯁꯥꯒꯤ ꯏꯟꯐꯣꯔꯃꯦꯁꯟ ꯃꯇꯨꯡ ꯏꯟꯅ, ꯍꯥꯏꯔꯤꯕ ꯑꯦꯁꯇꯦꯔꯣꯏꯗ ꯑꯅꯤ ꯑꯁꯤ ꯊꯤꯖꯤꯟꯕꯅ ꯄ꯭ꯔꯤꯊꯤꯕꯤ ꯑꯃꯁꯨꯡ ꯌꯨꯅꯤꯚꯔꯁ ꯑꯁꯤꯒꯤ ꯍꯧꯔꯛꯐꯝ ꯁ꯭ꯇꯗꯤ ꯇꯧꯕꯗ ꯌꯥꯝꯅ ꯆꯥꯎꯅ ꯃꯇꯦꯡ ꯄꯥꯡꯒꯅꯤ꯫ ꯃꯃꯥꯡꯗ ꯄ꯭ꯔꯤꯊꯤꯕꯤꯗ ꯑꯆꯧ ꯑꯆꯧꯕ ꯑꯦꯁꯇꯦꯔꯣꯏꯗꯁꯤꯡ ꯇꯥꯁꯤꯜꯂꯛꯄꯗꯒꯤ ꯗꯥꯏꯅꯣꯁꯔꯁꯤꯡ ꯃꯥꯡꯈꯤꯕ ꯑꯃꯗꯤ ꯄ꯭ꯂꯥꯅꯦꯠꯁꯤꯡꯗ ꯇꯨꯡꯗ ꯑꯣꯏꯔꯛꯀꯗꯕ ꯐꯤꯕꯝꯁꯤꯡ ꯈꯪꯕ ꯉꯝꯂꯒꯅꯤ ꯍꯥꯏꯔꯤ꯫ ꯑꯦꯁꯇꯦꯔꯣꯏꯗ ꯑꯅꯤ ꯑꯁꯤ ꯀꯨꯞꯅ ꯃꯣꯅꯤꯇꯔ ꯇꯧꯕꯗꯒꯤ ꯅꯥꯁꯥꯅ ꯅꯤꯌꯔ ꯏꯁ ꯑꯣꯕꯖꯦꯛ, NEO, ꯑꯃꯗꯤ ꯔꯦꯗꯥꯔ ꯇꯦꯛꯅꯣꯂꯣꯖꯤ, ꯖꯦꯠ ꯄ꯭ꯔꯣꯄꯨꯜꯁꯟ ꯂꯦꯕꯣꯔꯦꯇꯣꯔꯤ ꯁꯤꯖꯤꯟꯅꯗꯨꯅ ꯃꯃꯥꯡꯗ ꯑꯣꯁꯥꯏꯔꯤꯁ ꯔꯦꯛꯁ ꯑꯃꯁꯨꯡ ꯍꯥꯌꯥꯕꯨꯁꯥ ꯑꯅꯤꯅ ꯑꯦꯁꯇꯦꯔꯣꯏꯗꯁꯤꯡꯒꯤ ꯁꯦꯝꯄꯜꯁꯤꯡ ꯄ꯭ꯔꯤꯊꯤꯕꯤꯗ ꯄꯨꯔꯛꯍꯟꯈꯤꯕꯒꯨꯝ ꯍꯥꯏꯔꯤꯕ ꯅꯤꯌꯔ ꯏꯁ ꯑꯣꯕꯖꯦꯛ, NEO, ꯑꯃꯗꯤ ꯔꯦꯗꯥꯔ ꯇꯦꯛꯅꯣꯂꯣꯖꯤ, ꯖꯦꯠ ꯄ꯭ꯔꯣꯄꯨꯜꯁꯟ ꯂꯦꯕꯣꯔꯦꯇꯣꯔꯤꯅ ꯑꯦꯁꯇꯦꯔꯣꯏꯗ ꯑꯅꯤ ꯑꯁꯤꯒꯤ ꯁꯦꯝꯄꯜꯁꯤꯡ ꯂꯦꯝꯍꯧꯅꯕ ꯁꯦꯝ ꯁꯥꯈ꯭ꯔꯦ ꯍꯥꯏꯅ ꯁ꯭ꯄꯦꯁ ꯑꯦꯖꯦꯟꯁꯤ ꯑꯁꯤꯅ ꯐꯣꯡꯗꯣꯛꯂꯤ꯫ ꯃꯐꯝ ꯂꯧꯊꯣꯛꯈ꯭ꯔꯕ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥ ꯑꯃꯁꯨꯡ ꯃꯍꯥꯛꯀꯤ ꯔꯤꯖꯤꯝ ꯃꯇꯝꯒꯤ ꯇꯣꯞ ꯃꯤꯂꯤꯇꯔꯤ ꯑꯃꯗꯤ ꯄꯣꯂꯤꯇꯤꯀꯦꯜ ꯑꯣꯐꯤꯁꯤꯌꯦꯜꯁꯤꯡꯅ ꯃꯤ ꯃꯥꯡꯍꯟꯕꯒꯤ ꯊꯕꯛ ꯆꯠꯊꯈꯤ ꯍꯥꯏꯕ ꯈꯨꯗꯝ ꯐꯪꯂꯦ ꯍꯥꯏꯅ ꯕꯪꯒ꯭ꯂꯥꯗꯦꯁꯀꯤ ꯃꯔꯛꯀꯤ ꯁꯔꯀꯥꯔꯅ ꯂꯤꯡꯈꯠꯄ ꯏꯟꯀ꯭ꯋꯥꯏꯔꯤ ꯀꯃꯤꯁꯟꯅ ꯐꯣꯡꯗꯣꯛꯈ꯭ꯔꯦ꯫ ꯃꯦꯝꯕꯔ ꯃꯉꯥꯅ ꯁꯥꯕ ꯀꯃꯤꯁꯟ ꯑꯗꯨꯅ ꯑꯟꯐꯣꯜꯗꯤꯡ ꯗ ꯇ꯭ꯔꯨꯊ ꯍꯥꯏꯅ ꯃꯃꯤꯡ ꯊꯣꯟꯕ ꯔꯤꯄꯣꯔꯠ ꯑꯗꯨ ꯆꯤꯐ ꯑꯦꯗꯚꯥꯏꯖꯔ ꯄ꯭ꯔꯣꯐꯦꯁꯔ ꯃꯣꯍꯝꯃꯗ ꯌꯨꯅꯨꯁꯀꯤ ꯃꯐꯝꯗ ꯄꯤꯁꯤꯟꯈ꯭ꯔꯦ꯫ ꯀꯃꯤꯁꯟꯅ ꯊꯥꯖꯕꯒꯤ ꯃꯇꯨꯡ ꯏꯟꯅ, ꯃꯤ ꯃꯥꯡꯍꯟꯕꯒꯤ ꯊꯧꯗꯣꯛꯁꯤ 35,000ꯒꯤ ꯃꯊꯛꯇ ꯑꯣꯏꯔꯝꯒꯅꯤ ꯍꯥꯏꯔꯤ꯫ ꯌꯥꯝꯅ ꯐꯠꯇꯕ ꯊꯧꯁꯤꯜ ꯑꯁꯤ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯒꯤ ꯄꯥꯎꯇꯥꯛ ꯃꯈꯥꯗ ꯆꯠꯊꯕꯅꯤ ꯍꯥꯏꯕꯁꯤ ꯀꯃꯤꯁꯟꯅ ꯈꯨꯗꯝ ꯐꯪꯂꯦ ꯍꯥꯏꯅ ꯆꯤꯐ ꯑꯦꯗꯚꯥꯏꯖꯔꯒꯤ ꯑꯣꯐꯤꯁꯀꯤ ꯄ꯭ꯔꯦꯁ ꯋꯤꯡꯗ ꯊꯥꯗꯣꯔꯛꯄ ꯋꯥꯔꯣꯜ ꯑꯃꯗ ꯍꯥꯏꯈꯤ꯫ ꯊꯧꯗꯣꯛꯁꯤꯡ ꯑꯁꯤꯗ ꯁꯦꯈ ꯍꯁꯤꯅꯥꯒꯤ ꯗꯤꯐꯦꯟꯁ ꯔꯤꯇꯥꯌꯔ ꯇꯔꯤꯛ ꯑꯍꯃꯦꯗ ꯁꯤꯗꯤꯛ, ꯅꯦꯁꯅꯦꯜ ꯇꯦꯂꯤꯀꯝꯃ꯭ꯌꯨꯅꯤꯀꯦꯁꯟ ꯃꯣꯅꯤꯇꯔꯤꯡ ꯁꯦꯟꯇꯔꯒꯤ ꯍꯥꯟꯅꯒꯤ ꯗꯤꯔꯦꯛꯇꯔ ꯖꯦꯅꯦꯔꯦꯜ ꯖꯤꯌꯣꯜ ꯑꯁꯥꯅꯥꯠ, ꯁꯦꯅꯤꯌꯔ ꯄꯨꯂꯤꯁ ꯑꯣꯐꯤꯁꯔ ꯃꯣꯅꯤꯔꯨꯜ ꯏꯁꯂꯥꯝ, ꯃꯣꯍꯝꯃꯗ ꯍꯥꯔꯨꯜ ꯔꯁꯤꯗ ꯑꯃꯁꯨꯡ ꯑꯇꯩ ꯁꯦꯅꯤꯌꯔ ꯑꯣꯐꯤꯁꯤꯌꯦꯜ ꯀꯌꯥ ꯆꯦꯟꯅꯩ ꯍꯥꯏꯕ ꯋꯥꯔꯣꯜ ꯑꯗꯨꯗ ꯃꯈꯥ ꯇꯥꯔꯤ꯫ ꯍꯥꯟꯅꯒꯤ ꯃꯤꯂꯤꯇꯔꯤ ꯑꯃꯁꯨꯡ ꯄꯨꯂꯤꯁ ꯑꯣꯐꯤꯁꯤꯌꯦꯜꯁꯤꯡ ꯂꯣꯠꯂꯒ ꯂꯩꯈ꯭ꯔꯦ, ꯃꯈꯣꯏ ꯑꯌꯥꯝꯕꯅ ꯃꯤꯔꯩꯕꯥꯛꯇ ꯆꯦꯟꯈ꯭ꯔꯦ ꯍꯥꯏꯅ ꯊꯥꯖꯅꯔꯤ꯫ ꯅ꯭ꯌꯨ ꯖꯔꯁꯤꯒꯤ ꯄꯨꯂꯤꯁ ꯑꯣꯐꯤꯁꯔ ꯑꯃꯅ ꯁꯃꯨꯗ꯭ꯔꯗꯒꯤ ꯌꯥꯝꯅ ꯆꯥꯎꯕ ꯀꯔꯤꯅꯣ ꯍꯥꯏꯕ ꯈꯪꯕ ꯉꯝꯗꯕ ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ, UFO, 50ꯔꯣꯝ ꯄꯥꯏꯊꯣꯔꯛꯈꯤꯕꯒꯤ ꯔꯤꯄꯣꯔꯠ ꯇꯧꯈ꯭ꯔꯕ ꯃꯇꯨꯡꯗ, ꯑꯣꯁꯤꯟ ꯀꯥꯎꯟꯇꯤꯒꯤ ꯁꯦꯔꯤꯐ ꯃꯥꯏꯀꯦꯜ G ꯃꯦꯁꯇ꯭ꯔꯣꯅꯔꯗꯤꯅ ꯃꯍꯥꯛ ꯏꯟꯗꯁꯇ꯭ꯔꯤꯌꯦꯜ ꯒ꯭ꯔꯦꯗ ꯗ꯭ꯔꯣꯟ ꯁꯤꯖꯤꯟꯅꯗꯨꯅ ꯍꯥꯏꯔꯤꯕ UFO ꯑꯗꯨ ꯀꯔꯤꯅꯣ ꯈꯪꯗꯣꯛꯅꯕ ꯇꯥꯟꯅꯈꯤꯕꯅꯤ ꯍꯥꯏꯔꯤ꯫ ꯏꯟꯗꯁꯇ꯭ꯔꯤꯌꯦꯜ ꯒ꯭ꯔꯦꯗ ꯗ꯭ꯔꯣꯟ ꯁꯤꯖꯤꯟꯅꯗꯨꯅ ꯇꯥꯟꯅꯔꯕꯁꯨ UFOꯁꯤꯡ ꯑꯗꯨꯅ ꯗ꯭ꯔꯣꯟ ꯑꯗꯨꯗꯒꯤ ꯏꯔꯥꯏ ꯂꯥꯏꯅ ꯍꯦꯟꯒꯠꯈꯤꯗꯨꯅ ꯃꯥꯡꯈꯤ ꯍꯥꯏꯔꯤ꯫ ꯃꯁꯤꯒꯤ ꯃꯇꯨꯡꯗ ꯅ꯭ꯌꯨ ꯖꯔꯁꯤꯒꯤ ꯄꯨꯂꯤꯁ ꯗꯤꯄꯥꯔꯠꯃꯦꯟꯠꯅ ꯁ꯭ꯇꯦꯠ ꯄꯨꯂꯤꯁ, FBI ꯑꯃꯗꯤ US ꯀꯣꯁꯠ ꯒꯥꯔꯗꯇ ꯄꯥꯎ ꯄꯤꯗꯨꯅ UFOꯁꯤꯡ ꯑꯗꯨꯅ ꯆꯠꯈꯤꯕ ꯃꯥꯏꯀꯩ ꯇꯥꯛꯂꯕ ꯃꯇꯨꯡꯗ UFOꯁꯤꯡ ꯑꯗꯨ ꯈꯣꯡꯂꯩ ꯊꯨꯅ ꯑꯗꯨꯃꯛ ꯃꯥꯡꯈꯤꯕꯅꯤ ꯍꯥꯏꯔꯤ꯫ ꯁꯃꯨꯗ꯭ꯔꯗꯒꯤ ꯄꯥꯏꯊꯣꯔꯛꯈꯤꯕꯅꯤ ꯍꯥꯏꯔꯤꯕ UFO 50ꯔꯣꯝ ꯑꯗꯨ ꯍꯤꯠ ꯁꯤꯒꯅꯦꯆꯔ ꯑꯃꯠꯇ ꯄꯤꯊꯣꯛꯇꯕꯅ ꯃꯔꯝ ꯑꯣꯏꯔꯒ ꯃꯤꯑꯣꯏꯕꯅ ꯁꯤꯖꯤꯟꯅꯔꯤꯕ ꯊꯔꯃꯦꯜ ꯏꯃꯦꯖꯤꯡ ꯇꯦꯛꯅꯣꯂꯣꯖꯤ ꯑꯁꯤ ꯁꯤꯖꯤꯟꯅꯗꯨꯅ ꯈꯣꯡꯒꯨꯜ ꯂꯤꯅꯕ ꯍꯣꯠꯅꯕꯗ ꯃꯥꯏ ꯄꯥꯛꯈꯤꯗꯕꯅꯤ ꯍꯥꯏꯔꯤ꯫ ꯏꯟꯗꯤꯌꯟ ꯑꯣꯁꯤꯟꯗ ꯂꯩꯕ ꯐ꯭ꯔꯥꯟꯁꯀꯤ ꯇꯦꯔꯤꯇꯣꯔꯤ ꯑꯣꯏꯔꯤꯕ ꯃꯌꯣꯠ ꯅꯣꯡꯂꯩ ꯅꯨꯡꯁꯤꯠ ꯆꯤꯗꯣꯅ ꯃꯔꯝ ꯑꯣꯏꯔꯒ ꯌꯥꯝꯅ ꯊꯤꯅ ꯌꯨꯝ ꯀꯩ ꯀꯌꯥ ꯃꯥꯡ ꯇꯥꯛꯍꯟꯈ꯭ꯔꯦ ꯑꯃꯁꯨꯡ ꯃꯤꯑꯣꯏ 11 ꯁꯤꯈ꯭ꯔꯦ ꯍꯥꯏꯅ ꯐ꯭ꯔꯥꯟꯁ ꯏꯟꯇꯤꯔꯤꯌꯔ ꯃꯤꯅꯤꯁꯇ꯭ꯔꯤꯒꯤ ꯄꯥꯎ ꯑꯃꯅ ꯍꯥꯏꯔꯤ꯫ ꯅꯣꯡꯂꯩ ꯅꯨꯡꯁꯤꯠ ꯑꯁꯤꯅ ꯃꯔꯝ ꯑꯣꯏꯔꯒ ꯑꯁꯤꯕ ꯃꯤ ꯃꯁꯤꯡ ꯍꯦꯟꯒꯠꯂꯝꯒꯗ꯭ꯔꯥ ꯍꯥꯏꯅ ꯆꯤꯡꯅꯔꯤ꯫ ꯃꯐꯝ ꯀꯌꯥꯗ ꯃꯥꯡ ꯇꯥꯛꯍꯟꯈꯤꯕꯅ ꯃꯔꯝ ꯑꯣꯏꯔꯒ ꯃꯤ ꯀꯌꯥ ꯁꯤꯈ꯭ꯔꯦ ꯑꯃꯁꯨꯡ ꯁꯣꯛꯈ꯭ꯔꯦ ꯍꯥꯏꯕ ꯆꯞ ꯆꯥꯕ ꯈꯪꯗꯣꯛꯅꯕ ꯍꯣꯠꯅꯕꯗ ꯑꯋꯥꯕ ꯑꯃ ꯑꯣꯏꯔꯤ ꯍꯥꯏꯔꯤ꯫ ꯃꯌꯣꯠꯇ ꯂꯩꯕ ꯍꯣꯁꯄꯤꯇꯥꯜ ꯑꯃꯒꯤ ꯄꯥꯎꯒꯤ ꯃꯇꯨꯡ ꯏꯟꯅ ꯃꯤꯑꯣꯏ 246 ꯁꯣꯛꯈꯤ ꯑꯃꯁꯨꯡ ꯃꯈꯣꯏꯒꯤ ꯃꯅꯨꯡꯗ ꯃꯥꯄꯟꯗꯤ ꯌꯥꯝꯅ ꯑꯔꯨꯕ ꯐꯤꯕꯝꯗ ꯂꯩ ꯍꯥꯏꯔꯤ꯫ ꯈꯥ ꯅꯣꯡꯄꯣꯛ ꯏꯟꯗꯤꯌꯟ ꯑꯣꯁꯤꯟꯒꯤ ꯂꯝꯗꯝ ꯑꯁꯤꯗ ꯅꯣꯡꯂꯩ ꯅꯨꯡꯁꯤꯠ ꯍꯨꯝꯖꯤꯜꯂꯛꯄ ꯑꯁꯤꯅ ꯃꯅꯥꯛ ꯅꯛꯄꯗ ꯂꯩꯕ ꯀꯣꯃꯣꯔꯣ ꯏꯊꯠꯇꯁꯨ ꯑꯀꯟꯕ ꯆꯩꯊꯦꯡ ꯐꯪꯈꯤ꯫ ꯅꯣꯡꯂꯩ ꯅꯨꯡꯁꯤꯠ ꯆꯤꯗꯣ ꯑꯁꯤ ꯍꯧꯈꯤꯕ ꯆꯍꯤ 90 ꯑꯁꯤꯗ ꯈ꯭ꯋꯥꯏꯗꯒꯤ ꯀꯟꯕꯅꯤ ꯍꯥꯏꯅ ꯑꯣꯐꯤꯁꯤꯌꯦꯜꯁꯤꯡꯅ ꯐꯣꯡꯗꯣꯛꯅꯔꯛꯂꯤ꯫ ꯐ꯭ꯔꯥꯟꯁꯀꯤ ꯀꯦꯄꯤꯇꯦꯜ ꯄꯦꯔꯤꯁꯇ ꯏꯃꯔꯖꯦꯟꯁꯤ ꯃꯤꯇꯤꯡ ꯑꯃ ꯄꯥꯡꯊꯣꯛꯂꯕ ꯃꯇꯨꯡꯗ ꯏꯟꯇꯤꯔꯤꯌꯔ ꯃꯤꯅꯤꯁꯇꯔ ꯕ꯭ꯔꯨꯅꯣ ꯔꯦꯠꯂꯣꯅ ꯃꯌꯣꯠꯇ ꯑꯁꯤꯕ ꯃꯁꯤꯡ ꯌꯥꯝꯅ ꯌꯥꯝꯂꯝꯕ ꯌꯥꯏ ꯍꯥꯏꯅ ꯐꯣꯡꯗꯣꯛꯈꯤ꯫ ꯆꯤꯗꯣ ꯅꯣꯡꯂꯩ ꯅꯨꯡꯁꯤꯠ ꯑꯁꯤ ꯄꯨꯡꯗ ꯀꯤꯂꯣꯃꯤꯇꯔ 220 ꯌꯥꯡꯅ ꯍꯨꯝꯈꯤ꯫ ꯃꯁꯤꯅ ꯃꯤ ꯂꯥꯈ 3ꯔꯣꯝꯇꯃꯛ ꯂꯩꯕ ꯃꯌꯣꯠꯇ ꯌꯣꯠꯅ ꯁꯥꯕ ꯌꯨꯝ ꯑꯃꯁꯨꯡ ꯑꯇꯩ ꯁ꯭ꯇ꯭ꯔꯛꯆꯔꯁꯤꯡ ꯍꯨꯝꯗꯣꯛꯈꯤ ꯍꯥꯏꯔꯤ꯫ ꯔꯁꯤꯌꯥꯒꯤ ꯐꯥꯏꯇꯔ ꯖꯦꯠ ꯁꯨꯈꯣꯏ ꯖꯦꯠ 30 ꯑꯃ ꯀ꯭ꯔꯥꯏꯁꯃꯥꯛ ꯑꯦꯌꯔꯐꯤꯜꯗ ꯂꯩꯔꯤꯉꯩꯗ ꯌꯨꯀ꯭ꯔꯦꯟꯒꯤ ꯑꯦꯌꯔ ꯁ꯭ꯇ꯭ꯔꯥꯏꯛ ꯑꯃꯅ ꯊꯨꯒꯥꯏꯕ ꯉꯝꯈ꯭ꯔꯦ ꯍꯥꯏꯅ ꯌꯨꯀ꯭ꯔꯦꯟ ꯃꯤꯂꯤꯇꯔꯤꯒꯤ ꯃꯥꯏꯀꯩꯗꯒꯤ ꯚꯤꯗꯤꯑꯣꯒ ꯀꯣꯟꯅꯅ ꯐꯣꯡꯗꯣꯔꯛꯂꯤ꯫ ꯌꯨꯀ꯭ꯔꯦꯟꯒꯤ ꯗꯤꯐꯦꯟꯁ ꯏꯟꯇꯦꯂꯤꯖꯦꯟꯁꯅ ꯄꯤꯔꯛꯄ ꯔꯤꯄꯣꯔꯠ ꯑꯃꯒꯤ ꯃꯇꯨꯡ ꯏꯟꯅ, ꯉꯔꯥꯡ ꯔꯁꯤꯌꯥꯅ ꯂꯧꯁꯤꯜꯂꯝꯕ ꯀ꯭ꯔꯥꯏꯃꯦꯔꯤꯌꯥꯗ ꯇꯥꯏꯅꯕ ꯃꯐꯝ ꯑꯃ ꯑꯣꯏꯔꯤꯕ ꯀ꯭ꯔꯥꯏꯃꯥꯛ ꯑꯦꯌꯔꯐꯤꯜꯗ ꯈꯥꯝꯗꯨꯅ ꯂꯩꯕ ꯐꯥꯏꯇꯔ ꯖꯦꯠ ꯑꯗꯨ ꯊꯨꯒꯥꯏꯕ ꯉꯝꯈꯤꯕꯅꯤ ꯍꯥꯏꯔꯤ꯫ ꯑꯦꯌꯔ ꯁ꯭ꯇ꯭ꯔꯥꯏꯛ ꯑꯗꯨꯅ ꯃꯈꯥ ꯇꯥꯅ ꯀ꯭ꯔꯥꯅꯣꯗꯔ ꯁꯤꯇꯤꯗ ꯂꯩꯕ ꯔꯁꯤꯌꯥꯟ ꯔꯦꯜꯋꯦ ꯂꯣꯀꯣꯃꯣꯇꯤꯚ ꯑꯃꯁꯨ ꯃꯩ ꯆꯥꯛꯍꯟꯗꯨꯅ ꯊꯕꯛ ꯇꯧꯕ ꯉꯝꯈꯤꯗꯦ ꯍꯥꯏꯅ ꯔꯤꯄꯣꯔꯠ ꯑꯗꯨꯅ ꯃꯈꯥ ꯇꯥꯔꯤ꯫ ꯇꯦꯂꯤꯒ꯭ꯔꯥꯝ ꯆꯦꯅꯦꯜꯗ ꯄꯤꯔꯛꯄ ꯋꯥꯔꯣꯜ ꯑꯗꯨ ꯄꯜꯂꯗꯨꯅ, ꯌꯨꯀ꯭ꯔꯦꯟ ꯃꯤꯌꯥꯝꯅ ꯆꯠꯊꯔꯛꯄ ꯋꯥꯔ ꯀ꯭ꯔꯥꯏꯝ ꯈꯨꯗꯤꯡꯃꯛꯀꯤ ꯃꯥꯌꯣꯛꯇ ꯆꯞ ꯃꯥꯟꯅꯅ ꯌꯨꯀ꯭ꯔꯦꯟꯅ ꯔꯁꯤꯌꯥꯗ ꯄꯥꯎꯈꯨꯝ ꯄꯤꯒꯅꯤ ꯍꯥꯏꯈꯤ꯫ ꯃꯤꯅꯤꯠ 1 ꯁꯥꯡꯕ ꯚꯤꯗꯤꯑꯣ ꯐꯨꯇꯦꯖ ꯑꯗꯨꯗ ꯇ꯭ꯔꯦꯟ ꯂꯣꯀꯣꯃꯣꯇꯤꯚꯁꯤꯡ ꯃꯩ ꯆꯥꯛꯄ ꯑꯗꯨ ꯎꯠꯂꯝꯂꯕ ꯃꯇꯨꯡꯗ, ꯑꯦꯌꯔꯄꯣꯔꯠ ꯑꯗꯨꯗ ꯀꯥꯏꯔꯕ ꯐꯥꯏꯇꯔ ꯖꯦꯠ ꯑꯗꯨꯒꯤ ꯁꯦꯇꯦꯂꯥꯏꯠ ꯏꯃꯦꯖꯁꯨ ꯎꯠꯂꯛꯈꯤ ꯍꯥꯏꯔꯤ꯫ ꯕꯨꯁꯥꯟ ꯑꯦꯋꯥꯔꯗꯤ ꯑꯃꯗꯤ ꯒ꯭ꯔꯥꯃꯤ ꯑꯦꯋꯥꯔꯗ ꯃꯔꯤꯔꯛ ꯐꯪꯈ꯭ꯔꯕ ꯇꯕ꯭ꯂꯥ ꯃꯦꯁꯇ꯭ꯔꯣ ꯖꯀꯤꯔ ꯍꯨꯁꯦꯟ ꯃꯍꯥꯛꯀꯤ ꯆꯍꯤ 73 ꯁꯨꯕꯗ ꯂꯩꯈꯤꯗ꯭ꯔꯦ꯫ ꯁꯛꯅꯥꯏꯔꯕ ꯃꯤꯌꯥꯝꯅꯁꯨ ꯇꯕ꯭ꯂꯥ ꯚꯤꯔꯁꯣ ꯍꯥꯏꯅ ꯁꯛ ꯈꯪꯅꯕ ꯖꯀꯤꯔ ꯍꯨꯁꯦꯟ ꯄꯗꯃ ꯕꯤꯚꯨꯁꯟ ꯑꯦꯋꯥꯔꯗꯤ ꯑꯃꯗꯤ ꯒ꯭ꯔꯥꯃꯤ ꯑꯦꯋꯥꯔꯗ ꯃꯔꯤꯔꯛꯁꯨ ꯐꯪꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯇꯕ꯭ꯂꯥ ꯃꯦꯁꯇ꯭ꯔꯣ ꯖꯀꯤꯔ ꯍꯨꯁꯦꯟꯅ ꯂꯩꯈꯤꯗꯕꯗ ꯑꯋꯥꯕ ꯐꯣꯡꯗꯣꯛꯄꯒ ꯂꯣꯏꯅꯅ ꯃꯍꯥꯛꯅ ꯏꯈꯪ ꯈꯪꯍꯧꯗꯅ ꯂꯩꯈꯤꯗꯕ ꯑꯁꯤꯗ ꯃꯍꯥꯛꯅ ꯇꯧꯔꯝꯕꯁꯤꯡ ꯑꯗꯨꯕꯨ ꯁꯤꯟꯊꯥꯅꯗꯨꯅ ꯏꯀꯥꯏ ꯈꯨꯝꯅꯕ ꯎꯠꯈꯤ ꯑꯃꯗꯤ ꯃꯍꯥꯛꯀꯤ ꯍꯩꯊꯣꯏ ꯁꯤꯡꯊꯣꯏꯔꯕ ꯃꯤꯌꯥꯝꯅ ꯁꯛꯈꯪꯅꯔꯕ ꯃꯤꯑꯣꯏ ꯑꯁꯤ ꯃꯍꯥꯛꯀꯤ ꯆꯍꯤ 73 ꯁꯨꯔꯕ ꯑꯁꯤ ꯁꯥꯟ ꯐ꯭ꯔꯥꯟꯁꯤꯁꯀꯣꯗ ꯑꯥꯏꯗꯤꯑꯣꯄꯦꯊꯤꯛ ꯄꯨꯜꯃꯣꯅꯔꯤ ꯐꯥꯏꯕ꯭ꯔꯣꯁꯤꯁ ꯀꯧꯕ ꯂꯥꯏꯅꯥ ꯑꯃꯅ ꯂꯩꯈꯤꯗ꯭ꯔꯦ ꯍꯥꯏꯔꯤ꯫ ꯑꯃꯗꯤ ꯃꯍꯥꯛꯀꯤ ꯐꯦꯃꯤꯂꯤꯅ ꯍꯥꯏ, ꯃꯍꯥꯛ ꯑꯁꯤ ꯍꯣꯁꯄꯤꯇꯥꯂꯥꯏꯖ ꯇꯧꯔꯕ ꯃꯇꯨꯡꯗ ꯍꯞꯇꯥ 2ꯒꯤ ꯃꯅꯨꯡꯗ ꯃꯍꯥꯛꯀꯤ ꯑꯅꯥꯕꯒꯤ ꯐꯤꯕꯝ ꯂꯨꯔꯛꯄꯗꯒꯤ ICUꯗ ꯂꯩꯔꯛꯈꯤꯕꯅꯤ ꯍꯥꯏꯔꯤ꯫ ꯑꯁ, ꯀꯨꯏꯁꯤꯗꯤ꯫ ꯏꯖꯔꯦꯜꯒꯤ ꯄ꯭ꯔꯁꯤꯗꯦꯟꯠ ꯅꯦꯇꯥꯟꯌꯥꯍꯨꯅ US president Donald ꯇ꯭ꯔꯝꯞꯇ ꯀꯣꯜ ꯇꯧꯗꯨꯅ ꯒꯥꯖꯥ ꯑꯃꯗꯤ ꯏꯖꯔꯦꯜꯒꯤ ꯂꯥꯟꯒꯤ ꯃꯇꯥꯡꯗ ꯋꯥꯔꯤ ꯁꯥꯅꯈ꯭ꯔꯦ꯫ ꯂꯤꯗꯔ ꯑꯅꯤꯅ ꯒꯥꯖꯥ ꯑꯃꯗꯤ ꯏꯖꯔꯦꯜꯒꯤ ꯋꯥꯔꯒꯤ ꯃꯇꯥꯡꯗ ꯋꯥꯔꯤ ꯁꯥꯕꯗ ꯂꯥꯟꯖꯦꯟꯅꯈꯤꯕ ꯏꯖꯔꯦꯜꯒꯤ ꯃꯤꯌꯥꯝꯕꯨ ꯑꯃꯨꯛ ꯍꯟꯅ ꯍꯟꯖꯤꯟꯍꯟꯕ ꯑꯃꯗꯤ ꯁꯤꯔꯤꯌꯥꯗ ꯍꯧꯖꯤꯛꯀꯤ ꯑꯣꯏꯔꯤꯕ ꯐꯤꯕꯝ ꯑꯁꯤ ꯐꯒꯠꯅꯕ ꯈꯟꯅꯔꯤ ꯍꯥꯏꯔꯤ꯫ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯅꯣꯡꯃꯥꯏꯖꯤꯡ ꯅꯨꯃꯤꯠꯇ USꯀꯤ ꯄ꯭ꯔꯁꯤꯗꯦꯟꯠ ꯗꯣꯅꯥꯜꯗ ꯇ꯭ꯔꯝꯞꯇ ꯀꯣꯜ ꯇꯧꯈꯤ꯫ ꯒꯥꯖꯥ ꯑꯃꯗꯤ ꯏꯖꯔꯦꯜꯒꯤ ꯋꯥꯔꯒꯤ ꯃꯇꯥꯡꯗ ꯋꯥꯔꯤ ꯁꯥꯕꯗ ꯊꯣꯛꯂꯤꯕ ꯊꯧꯗꯣꯛꯁꯤꯡꯒꯤ ꯚꯤꯗꯤꯑꯣ ꯁ꯭ꯇꯦꯠꯃꯦꯟꯠ ꯇꯧꯗꯨꯅ ꯅꯦꯇꯥꯟꯌꯥꯍꯨꯅ ꯗꯣꯅꯥꯜꯗ ꯇ꯭ꯔꯝꯞꯇ ꯍꯥꯏ, ꯃꯗꯨ ꯍꯧꯈꯤꯕ ꯊꯥꯖꯕ ꯄꯤꯈꯤꯕ ꯃꯐꯝꯁꯤꯡ ꯑꯗꯨ ꯊꯕꯛꯇ ꯃꯥꯏ ꯄꯥꯛꯅ ꯑꯣꯟꯊꯣꯛꯅꯁꯤ ꯍꯥꯏꯔꯤ꯫ ꯑꯃꯗꯤ ꯂꯦꯕꯥꯅꯟ ꯕꯦꯁ ꯇꯧꯕ ꯍꯦꯖꯕꯣꯂꯥ ꯑꯃꯗꯤ ꯃꯍꯥꯛꯀꯤ ꯀꯟꯇ꯭ꯔꯤ ꯑꯃꯗꯤ ꯍꯃꯥꯁꯀ ꯊꯣꯛꯏꯕ ꯊꯧꯗꯣꯛ ꯑꯁꯤ ꯂꯣꯏꯁꯤꯟꯅꯕ ꯁꯤꯟꯒꯅꯤ ꯍꯥꯏꯔꯤ꯫ ꯏꯪ 2025ꯒꯤ ꯆꯍꯤ ꯑꯔꯣꯏꯕꯗ ꯅꯠꯇ꯭ꯔꯒ ꯏꯪ 2026ꯀꯤ ꯑꯍꯧꯕ ꯆꯍꯤꯗ ꯕꯪꯒ꯭ꯂꯥꯗꯦꯁꯀꯤ ꯏꯂꯦꯛꯁꯟ ꯄꯥꯡꯊꯣꯛꯂꯒꯅꯤ ꯏꯟꯇꯔꯤꯝ ꯒꯣꯚꯔꯟꯃꯦꯟꯠꯅ ꯐꯣꯡꯗꯣꯛꯈ꯭ꯔꯦ꯫ ꯕꯪꯒ꯭ꯂꯥꯗꯦꯁꯀꯤ ꯑꯣꯏꯅ ꯃꯇꯝ ꯈꯔꯒꯤ ꯏꯟꯇꯔꯤꯝ ꯂꯤꯗꯔ ꯑꯣꯏꯅ ꯃꯣꯍꯝꯃꯗ ꯌꯨꯅꯨꯁꯅ ꯒꯣꯚꯔꯟꯃꯦꯟꯠꯀꯤ ꯑꯣꯏꯕ ꯊꯧꯗꯥꯡꯁꯤꯡ ꯂꯧꯔꯒꯅꯤ ꯍꯥꯏꯅ ꯑꯥꯒꯁ ꯊꯥꯗ ꯍꯥꯏꯈꯤ ꯑꯃꯗꯤ ꯏꯂꯦꯛꯁꯟ ꯑꯗꯨ ꯏꯪ 2025ꯒꯤ ꯑꯔꯣꯏꯕ ꯆꯍꯤ ꯅꯠꯇ꯭ꯔꯒ ꯏꯪ 2026 ꯆꯍꯤ ꯑꯅꯧꯕꯗ ꯄꯥꯡꯊꯣꯛꯂꯒꯅꯤ ꯍꯥꯏꯅ ꯐꯣꯡꯗꯣꯛꯈ꯭ꯔꯦ꯫ ꯁꯦꯈ ꯍꯁꯤꯅꯥꯅ ꯃꯤꯑꯣꯏ 77 ꯍꯦꯂꯤꯀꯣꯞꯇꯔꯒꯤ ꯃꯇꯦꯡ ꯂꯧꯗꯨꯅ ꯆꯦꯟꯈꯤꯕ ꯃꯤꯑꯣꯏꯁꯤꯡ ꯑꯃꯗꯤ ꯏꯟꯗꯤꯌꯥꯒꯤ ꯄ꯭ꯔꯣꯇꯦꯁꯇꯔ ꯂꯤꯁꯤꯡ ꯍꯦꯟꯕꯅ ꯙꯥꯀꯥꯗ ꯂꯩꯕ ꯄ꯭ꯔꯥꯏꯝ ꯃꯤꯅꯤꯁꯇꯔꯒꯤ ꯂꯩꯐꯝꯗ ꯆꯪꯁꯤꯟꯈ꯭ꯔꯦ ꯍꯥꯏꯔꯤ꯫ ꯆꯍꯤ 84 ꯁꯨꯔꯕ ꯑꯃꯗꯤ ꯃꯥꯏꯀ꯭ꯔꯣ ꯐꯥꯏꯅꯥꯟꯁꯀꯤ ꯄꯤꯑꯣꯅꯔ ꯑꯣꯏꯅ ꯂꯩꯔꯝꯕ ꯃꯣꯍꯝꯃꯗ ꯌꯨꯅꯨꯁꯅ ꯃꯇꯝ ꯈꯔꯒꯤ ꯑꯣꯏꯕ ꯑꯦꯗꯃꯤꯅꯤꯁꯇ꯭ꯔꯦꯁꯟꯒꯤ ꯂꯤꯗꯔ ꯑꯗꯨꯅ ꯃꯍꯥꯛꯅ ꯆꯦꯂꯦꯟꯖ ꯇꯧꯗꯨꯅ ꯑꯅꯧꯕ ꯗꯦꯃꯣꯀ꯭ꯔꯦꯇꯤꯛ ꯏꯟꯁꯇꯤꯇ꯭ꯌꯨꯁꯟ ꯑꯃ ꯑꯣꯏꯅ ꯁꯥꯎꯊ ꯑꯦꯁꯤꯌꯥꯟ ꯅꯦꯁꯅꯦꯜ ꯑꯃ ꯁꯦꯝꯗꯨꯅ ꯃꯤꯑꯣꯏ ꯃꯤꯂꯤꯌꯟ 170 ꯂꯩꯍꯟꯒꯅꯤ ꯍꯥꯏꯔꯤ꯫ ꯍꯁꯤꯅꯥꯅ ꯆꯍꯤ 15 ꯔꯨꯜꯁ ꯇꯧꯔꯝꯕꯗ ꯃꯤꯑꯣꯏꯕꯒꯤ ꯍ꯭ꯌꯨꯃꯦꯟ ꯔꯥꯏꯠꯁꯤꯡ ꯃꯥꯡꯍꯟꯕ ꯑꯃꯗꯤ ꯄꯣꯂꯤꯇꯤꯀꯦꯜ ꯑꯣꯄꯣꯅꯦꯟꯠꯁꯤꯡꯕꯨ ꯃꯥꯡꯍꯜꯂꯤ ꯍꯥꯏꯔꯤ꯫ Prime Minister Museum and Library, PMMLꯅ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯗ ꯃ꯭ꯌꯨꯖꯤꯌꯝ ꯑꯁꯤꯅ ꯀꯂꯦꯛꯁꯟ ꯇꯧꯗꯨꯅ ꯍꯥꯟꯅꯒꯤ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯅ ꯏꯔꯝꯕ ꯆꯤꯊꯤ ꯑꯃꯨꯛ ꯍꯟꯅ ꯈꯨꯠꯁꯤꯟꯅꯅꯕ ꯈꯪꯍꯟꯈ꯭ꯔꯦ꯫ ꯃ꯭ꯌꯨꯖꯤꯌꯝ ꯑꯁꯤꯅ ꯀꯂꯦꯛꯁꯟ ꯇꯧꯗꯨꯅ ꯊꯝꯂꯝꯕ ꯆꯍꯤ ꯑꯁꯤꯒꯤ ꯌꯨꯅꯥꯏꯇꯦꯗ ꯄ꯭ꯔꯣꯒ꯭ꯔꯦꯁꯤꯚ ꯑꯦꯂꯥꯌꯟꯁꯀꯤ ꯆꯦꯌꯔꯄꯔꯁꯟ ꯏꯟꯗꯤꯔꯥ ꯒꯥꯟꯙꯤꯅ ꯏꯪ 2008ꯗ ꯃ꯭ꯌꯨꯖꯤꯌꯝ ꯑꯁꯤꯗꯒꯤ ꯔꯤꯀ꯭ꯋꯦꯁ ꯇꯧꯔꯒ ꯂꯧꯈꯤꯕꯅꯤ ꯍꯥꯏꯔꯤ꯫ ꯍꯥꯏꯔꯤꯕ ꯆꯤꯊꯤꯁꯤꯡ ꯑꯁꯤ ꯅꯦꯍꯔꯨ ꯃꯦꯃꯣꯔꯤꯌꯦꯜ ꯃ꯭ꯌꯨꯖꯤꯌꯝꯅ ꯂꯥꯏꯕ꯭ꯔꯦꯔꯤ NMMLꯗ ꯂꯩꯔꯝꯕꯗꯒꯤ ꯏꯪ 1971ꯗ ꯖꯋꯥꯍꯔꯂꯥꯜ ꯅꯦꯍꯔꯨ ꯃꯦꯃꯣꯔꯤꯌꯦꯜ ꯐꯟꯗ, PMMLꯗ ꯈꯨꯠꯁꯤꯟꯅꯈꯤꯕꯅꯤ꯫ ꯆꯤꯊꯤꯁꯤꯡ ꯑꯗꯨ ꯖꯋꯥꯍꯔꯂꯥꯜ ꯅꯦꯍꯔꯨꯅ 20ꯁꯨꯕ ꯁꯇꯥꯕꯗꯤꯒꯤ ꯃꯃꯤꯡ ꯂꯩꯔꯕ ꯃꯤꯑꯣꯏꯁꯤꯡ ꯑꯜꯕꯔꯠ ꯑꯥꯏꯟꯁꯇꯤꯟ, ꯖꯌꯥꯄ꯭ꯔꯀꯥꯁ ꯅꯥꯔꯥꯌꯟ, ꯏꯗꯋꯤꯅꯥ ꯃꯥꯎꯟꯠꯕꯦꯇꯟ, ꯄꯗꯃꯥꯖꯥ ꯅꯥꯏꯗꯨ, ꯕꯤꯖꯌꯥꯂꯛꯁꯃꯤ ꯄꯟꯗꯤꯠ, ꯑꯔꯨꯅꯥ ꯑꯁꯥꯐ ꯑꯂꯤ ꯑꯃꯁꯨꯡ ꯕꯥꯕꯨ ꯖꯒꯖꯤꯕꯟ ꯔꯥꯝ ꯁꯤꯡꯗ ꯏꯕ ꯆꯤꯊꯤꯁꯤꯡꯅꯤ ꯍꯥꯏꯔꯤ꯫ PMMLꯒꯤ ꯃꯥꯏꯀꯩꯗꯒꯤ ꯐꯣꯡꯗꯣꯛꯈꯤꯕꯗ, ꯍꯥꯏꯔꯤꯕ ꯆꯤꯊꯤꯁꯤꯡ ꯑꯗꯨ ꯅꯦꯍꯔꯨ ꯐꯦꯃꯤꯂꯤꯒꯤ ꯑꯣꯏꯅ ꯄꯔꯁꯅꯦꯜ ꯁꯤꯒꯅꯤꯐꯤꯀꯦꯟꯁ ꯑꯣꯏꯅ ꯊꯥꯕꯕꯨꯗꯤ ꯌꯥꯏ, ꯑꯗꯨꯕꯨ ꯆꯤꯊꯤꯁꯤꯡ ꯑꯗꯨ ꯍꯤꯁꯇꯣꯔꯤꯀꯦꯜ ꯃꯦꯇꯔꯤꯌꯦꯜ ꯑꯣꯏꯅ ꯊꯝꯗꯨꯅ ꯃꯤꯌꯥꯝ ꯑꯃꯗꯤ ꯁ꯭ꯀꯣꯂꯔ ꯔꯤꯁꯔꯆꯔꯁꯤꯡꯗ ꯌꯥꯝꯅ ꯀꯥꯟꯅꯕ ꯑꯃ ꯑꯣꯏꯒꯅꯤ꯫ ꯃꯔꯝ ꯑꯗꯨꯅ ꯔꯥꯍꯨꯜ ꯒꯥꯟꯙꯤꯗ ꯆꯤꯊꯤꯁꯤꯡ ꯑꯁꯤ ꯁꯤꯟꯅꯕꯤꯌꯨ ꯍꯥꯏꯅ PMMLꯅ ꯔꯤꯀ꯭ꯋꯦꯁ ꯇꯧꯔꯛꯈꯤꯕꯅꯤ ꯍꯥꯏꯔꯤ꯫ ꯁꯤꯔꯤꯌꯥꯗ ꯕꯁꯥꯔ ꯑꯜ ꯑꯁꯥꯗ ꯐꯥꯔꯝ ꯂꯧꯊꯣꯛꯅꯕ ꯇꯨꯡꯗ ꯂꯟꯗꯟꯅ ꯁꯤꯔꯤꯌꯥꯒꯤ ꯔꯤꯕꯦꯜ ꯒ꯭ꯔꯨꯞ ꯍꯌꯠ ꯇꯍꯔꯤꯔ ꯑꯜ ꯁꯥꯝ, HTS, contact ꯇꯧꯗꯨꯅ ꯗꯤꯄ꯭ꯂꯣꯃꯦꯇꯤꯛ ꯑꯣꯏꯕ ꯋꯥꯔꯤꯁꯤꯡ ꯁꯥꯟꯅꯈ꯭ꯔꯦ ꯍꯥꯏꯅ ꯕ꯭ꯔꯤꯇꯦꯟꯒꯤ ꯐꯣꯔꯦꯟ ꯁꯦꯀ꯭ꯔꯦꯇꯔꯤ ꯗꯦꯕꯤꯗ ꯂꯃꯤꯅ ꯐꯣꯡꯗꯣꯛꯈ꯭ꯔꯦ꯫ ꯁꯤꯔꯤꯌꯥꯒꯤ ꯔꯤꯕꯦꯜ ꯒ꯭ꯔꯨꯞ ꯍꯌꯠ ꯇꯍꯔꯤꯔ ꯑꯜ ꯁꯥꯝ, HTS, ꯑꯁꯤ ꯃꯇꯝ ꯁꯥꯡꯅ ꯇꯦꯔꯣꯔꯤꯁ ꯑꯣꯔꯒꯅꯥꯏꯖꯦꯁꯟ ꯑꯣꯏꯅ ꯁꯤꯔꯤꯌꯥꯗ ꯂꯩꯔꯛꯂꯕꯁꯨ, ꯍꯧꯖꯤꯛꯇꯤ ꯕ꯭ꯔꯤꯇꯦꯟꯅ HTSꯀ ꯗꯤꯄ꯭ꯂꯣꯃꯦꯇꯤꯛ ꯀꯟꯇꯦꯛ ꯇꯧꯗꯨꯅ ꯃꯈꯥ ꯇꯥꯅ ꯃꯔꯤ ꯐꯅ ꯊꯝꯕ ꯃꯊꯧ ꯇꯥꯏ ꯍꯥꯏꯅ ꯐꯣꯔꯦꯟ ꯁꯦꯀ꯭ꯔꯦꯇꯔꯤꯅ ꯐꯣꯡꯗꯣꯛꯈꯤ꯫ ꯁꯤꯔꯤꯌꯥꯗ ꯔꯤꯄ꯭ꯔꯖꯦꯟꯇꯦꯇꯤꯚ ꯒꯚꯔꯟꯃꯦꯟꯠ ꯎꯕ ꯄꯥꯝꯃꯤ ꯑꯃꯗꯤ ꯂꯩꯕꯥꯛ ꯑꯁꯤꯗ ꯀꯦꯃꯤꯀꯦꯜ ꯋꯦꯄꯟꯁꯤꯡ ꯊꯝꯂꯤꯕ ꯑꯁꯤ ꯇꯦꯛꯇ ꯀꯥꯏꯗꯅ ꯁꯤꯖꯤꯟꯅꯗꯅ ꯂꯩꯔꯤꯕ ꯍꯥꯏꯕ ꯈꯪꯗꯣꯛꯄ ꯄꯥꯝꯃꯤ ꯑꯃꯁꯨꯡ ꯁꯤꯔꯤꯌꯥꯗ ꯃꯈꯥ ꯇꯥꯅ ꯚꯥꯏꯑꯣꯂꯦꯟꯁ ꯊꯣꯛꯍꯟꯕ ꯄꯥꯝꯗꯦ ꯍꯥꯏꯅ ꯃꯍꯥꯛꯅ ꯐꯣꯡꯗꯣꯛꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯐ ꯃꯤꯅꯤꯁꯇꯔ ꯁꯤꯟꯗꯣꯛꯂꯒ ꯃꯗꯨꯒꯤ ꯀꯔꯤ ꯔꯤꯑꯦꯛꯁꯟ ꯂꯥꯛꯀꯅꯤ ꯍꯥꯏꯕꯗꯨꯁꯨ ꯈꯟꯊꯗꯕ ꯌꯥꯗꯦ ꯍꯥꯏꯅ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯦ꯫ ꯌꯥꯝꯅ ꯆꯥꯎꯕ ꯑꯦꯁꯇꯦꯔꯣꯏꯗ ꯑꯅꯤ 2024 XY5 ꯑꯃꯁꯨꯡ 2024 XB6 ꯉꯁꯤ ꯄ꯭ꯔꯤꯊꯤꯕꯤ ꯇꯝꯅ ꯌꯥꯝꯅ ꯌꯥꯡꯅ ꯄꯥꯏꯁꯤꯜꯂꯛꯄ ꯎꯕ ꯐꯪꯒꯅꯤ, ꯅꯥꯁꯥ꯫ ꯃꯤ ꯃꯥꯡꯍꯟꯕꯒꯤ ꯊꯕꯛꯇ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥ ꯆꯦꯟꯅꯩ ꯍꯥꯏꯅ ꯕꯪꯒ꯭ꯂꯥꯗꯦꯁ ꯀꯃꯤꯁꯟꯅ ꯐꯣꯡꯗꯣꯛꯈ꯭ꯔꯦ꯫ ꯅ꯭ꯌꯨ ꯖꯔꯁꯤꯒꯤ ꯄꯨꯂꯤꯁꯅ ꯏꯟꯗꯁꯇ꯭ꯔꯤꯌꯦꯜ ꯒ꯭ꯔꯦꯗ ꯗ꯭ꯔꯣꯟ ꯁꯤꯖꯤꯟꯅꯗꯨꯅ ꯑꯟꯑꯥꯏꯗꯦꯟꯇꯤꯐꯥꯏꯗ ꯐ꯭ꯂꯥꯏꯌꯤꯡ ꯑꯣꯕꯖꯦꯛ ꯇꯥꯟꯅꯈ꯭ꯔꯦ꯫ ꯏꯟꯗꯤꯌꯟ ꯑꯣꯁꯤꯟꯗ ꯂꯩꯕ ꯐ꯭ꯔꯦꯟꯁꯀꯤ ꯇꯦꯔꯤꯇꯣꯔꯤ ꯃꯌꯣꯠꯇ ꯅꯣꯡꯂꯩ ꯅꯨꯡꯁꯤꯠꯅ ꯃꯤꯑꯣꯏ 11 ꯁꯤꯈ꯭ꯔꯦ, ꯌꯨꯝ ꯀꯩ ꯃꯥꯡ ꯇꯥꯛꯍꯟꯈ꯭ꯔꯦ꯫ ꯑꯃꯗꯤ ꯑꯦꯌꯔꯐꯤꯜꯗ ꯂꯩꯕ ꯔꯁꯤꯌꯥꯒꯤ ꯁꯨꯈꯣꯏ 30 ꯐꯥꯏꯇꯔ ꯖꯦꯠ ꯑꯃꯅ ꯌꯨꯀ꯭ꯔꯦꯟꯒꯤ ꯑꯦꯌꯔ ꯁ꯭ꯇ꯭ꯔꯥꯏꯛꯇ ꯊꯨꯒꯥꯏꯕ ꯉꯝꯈ꯭ꯔꯦ꯫